ꯉꯥ ꯊꯣꯡꯕ ꯍꯥꯎꯇ꯭ꯔꯣ? ꯀꯅꯥꯅꯣ ꯉꯥꯅ ꯍꯥꯎꯋꯦ ꯍꯥꯏꯁꯤꯕꯣ? ꯉꯥꯎꯕ꯭ꯔꯥ ꯈꯪꯗꯦ꯫ ꯑꯇꯥꯎꯕꯒꯤ ꯃꯍꯥꯎ ꯌꯥꯎꯗ꯭ꯔꯦ, ꯀꯩꯅꯣꯅ ꯆꯣꯏꯊꯣꯡ꯫ ꯊꯨꯝ ꯌꯥꯎꯗꯕ꯫ ꯃꯍꯥꯎ ꯌꯥꯎꯕ ꯌꯥꯎꯗꯕ ꯄꯨꯡꯆꯥꯎ ꯆꯥꯎ꯫ ꯆꯥꯕ ꯇꯞꯄꯦ ꯑꯩꯗꯤ꯫ ꯆꯥꯕ ꯇꯞꯄꯦ? ꯑꯇꯞꯄ ꯃꯤꯅ ꯆꯧ ꯁꯦꯟꯅꯕ꯫ ꯑꯃꯣꯟꯕꯤ! ꯀꯩ ꯍꯥꯏꯕ ꯍꯧꯖꯤꯛꯀꯤꯗꯣ? ꯑꯃꯣꯟꯕꯤ! ꯃꯨꯟ ꯃꯨꯟ ꯂꯥꯎꯋꯦꯅ ꯑꯃꯣꯟꯕꯤ ꯍꯥꯏꯕꯅꯦ꯫ ꯑꯩ ꯉꯥꯏꯈꯣ ꯌꯦꯡꯉꯣ ꯍꯩ꯫ ꯑꯩꯕꯨ ꯆꯥ ꯑꯃꯇꯗꯤ ꯍꯥꯟꯅ ꯊꯛꯀꯦꯗꯅ꯫ ꯁꯤꯒꯤ ꯃꯈꯥꯗꯤ ꯊꯣꯛ ꯊꯣꯛꯄ ꯔꯥꯏ ꯂꯥꯛꯆꯔꯅꯤ꯫ ꯅꯃꯧꯅ ꯂꯣꯜꯍꯧꯔꯕꯅꯤ, ꯄꯨꯊꯣꯛꯆꯔꯛꯑꯅꯤ꯫ ꯍꯧꯖꯤꯛꯇꯤ ꯅꯪꯅ ꯑꯩꯒꯤ ꯃꯤꯍꯨꯜꯅꯤ, ꯍꯣꯜꯂꯤꯕ ꯅꯨꯡꯁꯥ ꯁꯨꯔꯁꯨ ꯅꯪꯅꯤ꯫ ꯑꯩꯅ ꯍꯤꯡꯂꯤꯁꯦ ꯅꯪꯒꯤꯗꯃꯛꯇꯅꯤ, ꯑꯩꯅ ꯉꯥꯏꯔꯤ꯫ ꯃꯍꯥꯄꯥꯄꯤꯗꯨ ꯀꯗꯥꯏꯗ ꯂꯩ? ꯀꯗꯥꯏꯗ ꯂꯩ? ꯀꯅꯥ ꯌꯥꯊꯪꯅ ꯃꯥꯕꯨ ꯏꯃꯨꯡꯁꯤꯗ ꯄꯨꯁꯜꯂꯛꯏ? ꯀꯅꯥꯅ ꯄꯨꯁꯜꯂꯛꯏ ꯍꯥꯏꯌꯨ? ꯑꯩ ꯔꯥꯃꯦꯁ꯭ꯋꯔꯥ, ꯏꯄꯥ ꯌꯨꯝꯁꯤ ꯃꯥꯡꯉꯦꯅꯦ ꯍꯩ! ꯏꯄꯥ ꯂꯣꯏꯔꯦ! ꯍꯔꯦ ꯀ꯭ꯔꯤꯁꯅ, ꯍꯔꯦ ꯍꯔꯦ꯫ ꯑꯦ ꯏꯕꯨꯡꯉꯣ, ꯅꯅꯥꯏꯅ ꯈꯪꯗꯅ ꯆꯥꯔꯨ ꯊꯣꯛꯎꯕ ꯈꯨꯗꯤꯡꯃꯛꯇꯣ ꯅꯅꯥꯏꯕꯨ ꯉꯥꯛꯄꯤꯌꯨꯀꯣ꯫ ꯅꯅꯥꯏ ꯑꯄꯪꯅ ꯈꯨꯔꯨꯝꯖꯔꯤ, ꯅꯅꯥꯏ ꯚꯛꯇꯤ ꯀꯠꯆꯔꯤ꯫ ꯑꯣꯖꯥ, ꯁꯝ ꯐꯣꯏꯔꯦ! ꯑꯦ, ꯀꯩꯅꯣ ꯇꯧꯏꯗꯣ? ꯍꯥ? ꯀꯩꯅꯣ ꯇꯧꯏꯗꯣ? ꯃꯁꯛꯅꯦꯅ ꯌꯦꯡꯉꯨꯅꯦ ꯃꯁꯦ꯫ ꯃꯁꯛꯅꯦꯅ ꯗꯁꯇꯔ ꯑꯔꯤꯕ ꯃꯇꯨ ꯌꯥꯎꯗꯕ ꯍꯦꯛ ꯃꯥꯜꯂꯗꯅ꯫ ꯅꯨꯄꯥ ꯐꯥꯕ ꯉꯝꯃꯦꯕ꯫ ꯑꯩꯒꯤꯗꯤ ꯁꯜꯃꯥꯟ ꯈꯥꯟꯗ ꯑꯣꯏꯅ ꯑꯃꯨꯛꯇꯕꯨ ꯀꯧꯍꯟꯁꯤꯔꯕꯨ ꯈꯪꯗꯦꯅꯦ꯫ ꯁꯜꯃꯥꯟ ꯍꯥꯏꯕꯨ ꯂꯤꯂꯣꯡꯒꯤꯗꯨꯔꯣ? ꯑꯦ, ꯅꯠꯇꯦꯗ, ꯐꯤꯂꯝ ꯁ꯭ꯇꯥꯔꯗꯨꯅꯦ꯫ ꯑꯦ, ꯃꯨꯝꯕꯥꯏꯒꯤꯗꯣ? ꯍꯣꯏ꯫ ꯑꯦ, ꯑꯗꯨꯗꯤ ꯌꯥꯔꯣꯏ, ꯌꯥꯔꯣꯏ꯫ ꯑꯗꯨꯗꯤ ꯌꯥꯔꯣꯏ ꯍꯦ꯫ ꯁꯤꯕꯣ, ꯗꯨꯀꯥꯟ ꯑꯁꯨꯛ ꯆꯥꯎꯅ ꯐꯝꯃꯒ ꯆꯥꯅ ꯊꯛꯅ ꯀꯔꯤꯝ ꯆꯦꯛꯁꯤꯟꯗ꯭ꯔꯕꯣ? ꯆꯥꯕ ꯑꯝꯇ ꯌꯥꯗ꯭ꯔꯦ꯫ ꯆꯥꯅꯕꯗ ꯅꯨꯡ ꯂꯣꯏ ꯌꯥꯎꯔꯝꯗꯅ ꯍꯧꯖꯤꯛ ꯆꯥꯕ ꯑꯝꯇ ꯌꯥꯗ꯭ꯔꯦ꯫ ꯌꯦꯡꯉꯣ, ꯌꯦꯡꯉꯣ꯫ ꯑꯩꯈꯣꯏ ꯄꯩꯁꯥ ꯄꯤ ꯉꯝꯃꯣꯏ ꯁꯤ ꯃꯑꯣꯡꯁꯦ꯫ ꯌꯦꯡꯉꯣ, ꯌꯦꯡꯉꯣ꯫ ꯆꯥꯅꯕ ꯐꯖꯅ ꯆꯦꯛꯁꯤꯟꯗꯕ ꯊꯕꯛ ꯇꯧꯕꯗ ꯌꯦꯡꯉꯣ, ꯌꯦꯡꯉꯣ꯫ ꯆꯥꯅ ꯊꯛꯅꯕꯗ ꯌꯥꯝꯅ ꯑꯥꯗ ꯅꯨꯡ ꯍꯦ, ꯍꯦ ꯄ꯭ꯔꯚꯨ, ꯍꯦ ꯄ꯭ꯔꯚꯨ, ꯍꯦ ꯍꯔꯤ ꯔꯥꯝ ꯀ꯭ꯔꯤꯁꯅ ꯖꯒꯟꯅꯥꯊ ꯄ꯭ꯔꯦꯃꯥꯅꯟꯗ, ꯌꯦ ꯀ꯭ꯌꯥ ꯍꯨआ? ꯕꯥꯏꯒꯟ꯫ ꯀꯔꯤꯅꯣ ꯇꯧꯔꯤꯁꯤꯕꯣ? ꯑꯩ ꯀꯔꯤ ꯂꯥꯟꯈ꯭ꯔꯕꯒꯦ? ꯁꯥꯔ, ꯑꯩꯈꯣꯏ ꯑꯩꯈꯣꯏꯅ ꯁꯨꯃꯥꯏꯅ ꯇꯧꯔꯤꯁꯤꯕꯨ ꯆꯨꯝꯃꯤꯕ꯭ꯔꯣ? ꯅꯍꯥꯟ ꯂꯥꯛꯄ ꯅꯕꯥꯅꯤ ꯇꯧꯔꯤꯗꯨꯗꯤ ꯆꯨꯝꯕ꯭ꯔꯥ? ꯑꯩꯅ ꯐꯥꯕꯗꯣ꯫ ꯁꯦ, ꯀꯔꯤ ꯍꯥꯏꯕ? ꯐ꯭ꯔꯨꯏꯠ꯫ ꯐ꯭ꯔꯨꯏꯠꯁꯦ ꯀꯔꯤꯅꯣ? ꯐ꯭ꯔꯨꯏꯠ ꯆꯤꯟꯖꯥꯛꯀꯤ ꯃꯇꯥꯡꯗ ꯑꯣꯏꯗꯣꯏꯔꯥ ꯀꯃꯥꯏꯅ ꯇꯧꯕ? ꯍꯩ, ꯍꯩ ꯍꯥꯏꯕ꯫ ꯍꯩꯁꯦ? ꯁ꯭ꯇꯦꯠꯀꯤ ꯑꯣꯏꯕ ꯍꯩ ꯍꯥꯏꯕ꯫ ꯁ꯭ꯇꯦꯠꯀꯤ ꯑꯣꯏꯕ ꯍꯩꯗ? ꯈꯪꯗꯦ, ꯈꯪꯗꯦ꯫ ꯅꯤꯡꯁꯤꯡ ꯌꯥꯎꯔꯝꯕꯅꯦ, ꯑꯗꯨ ꯍꯥꯏꯗꯣꯛꯄꯗꯤ ꯉꯝꯗꯕ ꯍꯥꯏꯇꯥꯔꯦꯅꯦꯀꯣ꯫ ꯑꯗꯨꯒ ꯁ꯭ꯇꯦꯠ ꯕꯥꯔꯠꯁꯤꯅ ꯀꯩꯅꯣꯝꯇ ꯍꯥꯏꯕꯤꯌꯨꯅꯦ꯫ ꯑꯩꯈꯣꯏ ꯎꯆꯦꯛꯁꯦꯀꯣ, ꯑꯩꯈꯣꯏ ꯁꯤꯒꯤ ꯑꯣꯏꯅ ꯁ꯭ꯇꯦꯠ, ꯁꯤꯒꯤ ꯎꯆꯦꯛ ꯍꯥꯏꯇꯥꯔꯦꯀꯣ꯫ ꯁꯤꯒꯤ ꯎꯆꯦꯛꯁꯦ ꯀꯔꯤ, ꯀꯔꯤ? ꯑꯁ꯫ ꯆꯥꯎꯕ ꯑꯦꯅꯤꯃꯦꯜꯁꯦ ꯀꯔꯤ ꯑꯦꯅꯤꯃꯦꯜꯅꯣ? ꯈ꯭ꯋꯥꯏꯗꯒꯤ ꯆꯥꯎꯕ ꯁꯥ꯫ ꯈ꯭ꯋꯥꯏꯗꯒꯤ ꯆꯥꯎꯕ ꯁꯥꯁꯦꯀꯣ, ꯁꯥꯃꯨ ꯍꯥꯏꯇꯥꯔꯦ꯫ ꯆꯥꯎꯕꯁꯤꯁꯨ ꯃꯈꯜ ꯈꯔ ꯂꯩ, ꯁꯥꯒꯤ ꯈꯔ ꯀꯩꯅꯣꯁꯨ ꯂꯩꯀꯣ꯫ ꯑꯗꯨ ꯀꯩꯅꯣ ꯍꯦꯛꯇ ꯍꯥꯏꯒꯦ, ꯅꯣꯡꯁꯥꯒꯨꯝꯕ ꯍꯦꯛꯇ ꯍꯥꯏꯒꯦ꯫ ꯂꯩ, ꯂꯩ, ꯑꯗꯨ ꯅꯤꯡꯁꯤꯡꯕꯁꯦ꯫ ꯀꯩꯁꯨ ꯀꯥꯏꯗꯦ꯫ ꯑꯗꯣ ꯑꯟꯁꯔꯁꯦ ꯑꯍꯥꯟꯕꯒꯤ ꯑꯩꯈꯣꯏꯒꯤ ꯁ꯭ꯇꯦꯠ ꯐ꯭ꯔꯨꯏꯠꯁꯦ, ꯁꯤꯁꯤꯅ ꯑꯩꯈꯣꯏꯒꯤ ꯀꯤꯍꯣꯝꯁꯤꯅꯦꯕ꯫ ꯑꯗꯨꯒ ꯁ꯭ꯇꯦꯠ ꯕꯥꯔꯠꯁꯤꯅ ꯅꯣꯡꯏꯟ꯫ ꯌꯥ꯫ ꯀꯅꯥꯅꯣ? ꯀꯅꯥꯅꯣ? ꯑꯣ, ꯅꯪ ꯑꯣꯏꯔꯦ꯫ ꯅꯃꯤꯠꯇꯨ ꯎꯏꯁꯤꯜꯂꯨꯅꯦ, ꯑꯩ ꯀꯩꯅꯣꯝ ꯎꯠꯀꯦ꯫ ꯑꯟꯊꯣꯏ, ꯑꯩꯈꯣꯏ ꯕꯥꯅ ꯅꯪꯁꯦ ꯊꯃꯣꯏ ꯁꯦꯡꯅ ꯅꯨꯡꯁꯤ ꯍꯥꯏꯌꯦ꯫ ꯇꯥ ꯇꯦꯡꯒꯣ, ꯃꯥꯏꯗꯣ ꯃꯤꯡꯁꯦꯟꯗ ꯑꯃꯨꯛꯇ ꯌꯦꯡꯕꯤꯌꯣ, ꯑꯝꯇ ꯍꯥꯏꯕꯤꯌꯨ꯫ ꯚꯥꯏ, ꯅꯃꯥꯏꯗꯣ ꯅꯨꯡꯁꯦꯟꯗ ꯑꯃꯨꯛꯇ ꯌꯦꯡꯉꯣ ꯍꯥꯏꯅꯦ, ꯚꯥꯏ꯫ ꯀꯔꯤ? ꯅꯤꯉꯣꯜ ꯃꯋꯥꯅꯦꯅ ꯁꯤꯗ ꯌꯥꯑꯣꯡ ꯏꯜꯂ ꯂꯩꯕꯁꯤ ꯑꯩ ꯌꯥꯝ ꯅꯨꯡꯉꯥꯏꯔꯝꯒꯗ꯭ꯔꯣ? ꯃꯤ ꯇꯥꯅꯤ, ꯇꯥꯃꯣ꯫ ꯇꯥꯒꯦ ꯇꯥꯖꯁꯅꯨ꯫ ꯆꯦ, ꯆꯥꯅꯕ ꯀꯩ ꯂꯩꯒꯦ? ꯍꯨꯏꯗ ꯉꯥꯏꯔꯦ꯫ ꯍꯨꯏꯁꯥ? ꯍꯨꯏꯁꯥ ꯆꯥꯗ꯭ꯔꯣ? ꯏꯆꯦ, ꯆꯥꯏꯗ, ꯍꯨꯏꯁꯥ ꯆꯥꯏ꯫ ꯑꯩꯈꯣꯏꯅ ꯆꯥꯗꯕ ꯍꯥꯏꯕꯁꯦ ꯀꯩꯁꯨ ꯂꯩꯄꯣꯟꯇ꯭ꯔꯦ꯫ ꯑꯗꯣ ꯏꯆꯦ, ꯍꯨꯏꯁꯥꯗꯣ ꯈꯥꯡ ꯑꯃ ꯄꯤꯕꯤꯌꯨ꯫ ꯈꯥꯡ ꯑꯃꯗꯣ ꯀꯃꯥꯏ ꯆꯥꯗꯣꯏꯅꯣ? ꯏꯆꯦ, ꯍꯨꯏꯗꯤ ꯆꯥꯒꯗꯕꯅꯤꯅꯦ꯫ ꯑꯃꯨꯛꯇ ꯌꯦꯡꯉꯨꯅꯦ, ꯂꯩꯀꯥꯏꯒꯤ ꯏꯂꯦꯛꯇ꯭ꯔꯤꯛ ꯄꯣꯁ ꯑꯃꯇ ꯈꯥꯝꯕ ꯉꯝꯗ꯭ꯔꯦ꯫ ꯃꯈꯣꯏꯅ ꯃꯈꯣꯡ ꯅꯥꯝ ꯊꯥꯡꯒꯠ ꯊꯥꯡꯒꯠꯇꯅ꯫ ꯑꯁ! ꯄꯣꯏꯟ ꯃꯆꯥ 2 ꯈꯛꯇꯅꯦꯃꯤ꯫ ꯌꯥꯔꯣꯏ, ꯆꯠꯂꯦ꯫ ꯑꯁ, ꯅꯪꯅ ꯂꯤꯔꯤꯛ ꯂꯤꯔꯤꯛꯇ ꯑꯗꯨꯝ ꯇꯧꯔ ꯂꯩꯌꯦ꯫ ꯅꯪ ꯁꯣꯏꯗꯅ ꯉꯥꯎꯔꯅꯤ ꯅꯀꯣꯛꯇꯣ꯫ ꯆꯠꯂꯣ ꯍꯥꯏꯕ꯫ ꯑꯁ, ꯇꯜꯂꯦꯍꯦ꯫ ꯑꯣꯟꯊꯣꯛꯅ ꯗꯤꯁꯇꯔꯕ ꯇꯧꯈ꯭ꯔꯦꯗ꯫ ꯁꯤꯒꯤ ꯅꯨꯄꯥꯁꯤꯅꯀꯣ, ꯂꯤꯔꯤꯛꯇ ꯇꯧꯔꯒ ꯂꯩꯒꯅꯤ꯫ ꯑꯗꯨ ꯔꯦꯁꯇꯨꯔꯦꯟꯗ ꯐꯝꯕꯁꯤꯡꯗꯤ ꯅꯥꯄꯤ ꯍꯧꯗꯕꯅꯤꯅ ꯃꯣꯏ ꯀꯔꯤ ꯁꯦꯝꯒꯅꯤ? ꯔꯦꯁꯇꯨꯔꯦꯟꯗ ꯐꯝꯃꯒ ꯅꯥꯄꯤ ꯍꯧꯗꯕꯅꯤꯅꯅꯦ, ꯅꯨꯄꯤꯗꯨꯅ ꯅꯨꯄꯥꯗꯨꯒꯤ ꯇꯣꯝꯕꯤ, ꯅꯪꯕꯨ ꯑꯩꯅ ꯊꯃꯣꯏ ꯁꯦꯡꯅ ꯅꯨꯡꯁꯤ꯫ I love you, ꯇꯣꯝꯕꯤ꯫ ꯄꯥꯕꯨꯡ, ꯏꯃꯥꯟꯅꯕꯒꯤ ꯂꯨꯍꯣꯡꯕ ꯀꯥꯔꯗ ꯄꯤꯕ ꯂꯥꯛꯏꯕꯅꯤ꯫ ꯄꯥꯕꯨꯡ, ꯑꯩꯒꯤ ꯂꯨꯍꯣꯡꯕꯅꯤ꯫ ꯅꯪꯒꯤꯔꯣ ꯅꯍꯥ? ꯃꯥꯅꯤ, ꯃꯥꯅꯤ꯫ ꯑꯣ꯫ ꯈꯨꯔꯥꯒꯤ ꯏꯆꯥꯅꯤꯄꯥꯒꯤꯗꯤ ꯂꯨꯍꯣꯡꯈꯤꯔꯣꯏꯗ꯭ꯔꯣ? ꯑꯣ, ꯍꯟꯗꯛ ꯂꯨꯍꯣꯡꯊꯣꯛꯑꯁꯤꯔꯥ ꯑꯩꯅ ꯈꯜꯂꯤꯃꯤꯅꯦ꯫ ꯍꯜꯂꯣ꯫ ꯑꯩ ꯂꯨꯍꯣꯡꯉꯅꯤ, ꯑꯩ ꯂꯨꯍꯣꯡꯉꯅꯤ꯫ ꯍꯜꯂꯣ꯫ ꯆꯠꯂꯣ! ꯂꯩꯁꯥꯕꯤ, ꯀꯥꯏ ꯆꯠꯂꯤꯅꯣ? ꯅꯌꯨꯝ ꯊꯤꯜꯂꯝꯃꯒꯦ꯫ ꯉꯁꯥꯏ ꯆꯠꯄꯗ ꯈꯣꯡꯒꯁꯦ ꯂꯣꯏ ꯁꯤꯊꯔꯕꯅꯤ꯫ ꯍꯣꯏꯗ꯫ ꯑꯣꯏꯔꯣꯝꯗ, ꯑꯣꯏꯔꯣꯝꯗ꯫ ꯅꯠꯇꯦ, ꯅꯠꯇꯦ, ꯌꯦꯠꯂꯣꯝꯗ꯫ ꯍꯣꯏ, ꯍꯣꯏ꯫ ꯑꯣꯏꯔꯣꯝꯗ, ꯑꯣꯏꯔꯣꯝꯗ꯫ ꯌꯦꯠꯇ, ꯌꯦꯠꯇꯅꯦ꯫ ꯁ꯭ꯋꯥꯏꯗ ꯈꯥꯝꯕꯤꯔꯣ꯫ ꯏꯇꯥꯎ, ꯆꯠꯂꯁꯤ꯫ ꯑꯦ, ꯏꯇꯥꯎ, ꯀꯩꯗꯧꯔꯒꯦ? ꯊꯥꯎ ꯌꯥꯎꯗ꯭ꯔꯦ꯫ ꯊꯥꯎ ꯌꯥꯎꯗ꯭ꯔꯦ? ꯑꯁ, ꯕꯦꯔꯥꯅꯤ, ꯅꯨꯄꯤ ꯑꯃ ꯍꯦꯛ ꯊꯦꯡꯅꯍꯧꯗꯅ꯫ ꯑꯁ꯭ꯋꯥꯏꯗ ꯊꯥꯎ ꯌꯣꯟꯕꯤ ꯑꯣꯏꯔꯝꯅꯤ꯫ ꯋꯥꯈꯜ ꯂꯩꯅꯥ ꯀꯣꯛꯅꯕ, ꯇꯤꯟꯖꯪ ꯀꯥꯏꯖꯪꯗꯅꯕ, ꯋꯥꯈꯜ ꯅꯨꯡꯉꯥꯏꯅ ꯂꯩꯕ ꯇꯥꯏ꯫ ꯅꯪꯒꯤ ꯋꯥꯈꯜ ꯈꯟꯖꯅ, ꯑꯋꯥꯕ ꯄꯣꯊꯥꯖꯕꯅꯤ, ꯅꯪꯕꯨ ꯅꯨꯡꯁꯤꯕ ꯀꯔꯤ ꯀꯥꯏ? ꯑꯣ, ꯂꯝꯍꯦꯟ ꯇꯨꯍꯦꯟ ꯂꯩꯕꯗ ꯋꯥꯔꯛꯅꯕ ꯀꯌꯥ ꯂꯩ꯫ ꯋꯥꯔꯛ ꯉꯝꯗꯕ ꯊꯃꯣꯏꯅ ꯋꯥꯈꯜ ꯂꯩꯅꯥ ꯑꯣꯏꯍꯜꯂꯤ꯫ ꯅꯨꯡꯁꯤꯔꯨꯕꯩ ꯂꯩꯅꯥꯅꯤ ꯂꯥꯌꯦꯡꯕꯤꯕ ꯀꯔꯤ ꯀꯥꯏ? ꯅꯪꯅ ꯉꯥꯡꯉꯤ ꯋꯥꯗꯨ ꯇꯥ ꯌꯥꯕ꯭ꯔꯥ ꯍꯥꯏꯕ? ꯅꯪꯕꯨ ꯀꯅꯥꯅꯣ? ꯍꯨꯏꯁꯤ! You are not a perfect person. What respect to them? ꯑꯗꯨꯃꯥꯏꯅ ꯉꯥꯡꯕ ꯍꯧꯅꯕ꯭ꯔꯥ ꯍꯥꯏꯕ? ꯅꯪ ꯑꯗꯨ ꯅꯪꯅ ꯉꯥꯡꯉꯤ ꯋꯥꯗꯨ ꯇꯥ ꯌꯥꯕ꯭ꯔꯥ ꯍꯥꯏꯕ? ꯅꯪ ꯀꯩ ꯑꯣꯏ? ꯅꯪꯕꯨ ꯀꯅꯥꯅꯣ? Who is he? You are not a perfect person. What respect to them? ꯑꯗꯨꯃꯥꯏꯅ ꯉꯥꯡꯕ ꯍꯧꯅꯕ꯭ꯔꯥ ꯍꯥꯏꯕ? ꯅꯪ ꯑꯗꯨ ꯋꯥꯉꯥꯡꯗꯨꯕꯨ ꯅꯃꯥꯏ ꯃꯊꯨꯒꯤ ꯋꯥꯉꯥꯡꯂ ꯍꯥꯏꯕ? ꯁꯛꯊꯨ꯫